ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯀꯣꯛꯅꯧꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯗꯤ ꯀꯇꯟ ꯄꯟꯗꯤꯠ꯫ ꯐꯨꯡꯒꯥ ꯋꯥꯔꯤ ꯑꯁꯤ ꯑꯩꯍꯥꯛꯅ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯒꯅꯤ꯫ ꯍꯧꯖꯤꯛ ꯃꯌꯥꯝ ꯄꯨꯟꯅ ꯇꯥꯃꯤꯟꯅꯔꯁꯤ ꯐꯨꯡꯒꯥ ꯋꯥꯔꯤ ꯀꯇꯟ ꯄꯟꯗꯤꯠ꯫ ꯊꯥꯏꯅ ꯃꯃꯥꯡꯉꯩ ꯂꯩꯕꯥꯛ ꯑꯃꯗ ꯌꯥꯝꯅ ꯇꯟꯕ ꯅꯨꯄꯤ ꯑꯅꯤ ꯂꯣꯟꯕ ꯅꯨꯄꯥ ꯑꯃ ꯂꯩꯔꯝꯃꯤ꯫ ꯇꯟꯕꯒꯤ ꯖꯥꯠꯇ ꯃꯍꯥꯛꯄꯨ ꯂꯝ ꯑꯗꯨꯗ ꯀꯇꯟ ꯍꯥꯏꯅ ꯈꯪꯅꯔꯝꯃꯤ꯫ ꯊꯕꯛ ꯑꯃꯠꯇ ꯁꯨꯅꯤꯡꯂꯝꯗꯦ꯫ ꯑꯍꯥꯎꯕꯇ ꯆꯥꯒꯜꯂꯤ꯫ ꯃꯍꯥꯛꯀꯤ ꯅꯨꯄꯤ ꯑꯅꯤꯅ ꯋꯥꯅ ꯊꯕꯛ ꯁꯨ ꯅꯣꯝꯗꯨꯅ ꯅꯨꯄꯥ ꯑꯁꯤꯕꯨ ꯊꯥꯛꯂꯝꯃꯤ꯫ ꯅꯨꯄꯤ ꯑꯅꯤꯗꯨꯅ ꯅꯣꯡꯃꯗꯤ ꯅꯨꯄꯥ ꯑꯁꯤꯕꯨ ꯂꯧꯕꯨꯛꯇ ꯁꯝꯄꯣꯠ ꯈꯣꯏꯔꯨꯁꯤ ꯍꯥꯏꯗꯨꯅ ꯄꯨꯔꯛꯂꯝꯃꯤ꯫ ꯅꯨꯄꯤ ꯑꯅꯤꯅ ꯁꯟꯗ ꯂꯥꯡꯒꯣꯜ ꯑꯗꯣ ꯄꯥꯟꯁꯤꯟꯕꯤꯔꯝꯂꯒ ꯑꯁꯨꯝꯅ ꯃꯍꯥꯛꯀꯤ ꯅꯨꯄꯥꯗ ꯍꯥꯏꯔꯛꯂꯝꯃꯤ, "ꯇꯥꯕꯤꯔꯤꯕ꯭ꯔꯣ? ꯁꯝꯄꯣꯠ ꯑꯁꯦ ꯅꯤꯡꯊꯤꯖꯅ ꯈꯣꯏꯔꯝꯃꯣ꯫ ꯑꯩꯈꯣꯏ ꯆꯥꯅ ꯊꯛꯅꯕ ꯊꯣꯡ ꯊꯥꯛꯂꯒ ꯄꯨꯖꯔꯛꯂꯒꯦ꯫" "ꯍꯣꯏ, ꯍꯣꯏ, ꯄꯨꯔꯛꯂꯣ꯫ ꯑꯗꯣ ꯀꯪꯂꯥ ꯌꯦꯟ ꯊꯣꯡꯕꯗꯣ ꯌꯥꯝ ꯍꯥꯎꯕꯅꯦ, ꯑꯗꯨ ꯊꯣꯡꯉꯛꯎꯀꯣ꯫ ꯑꯗꯨꯒ ꯅꯥꯀꯟꯗ ꯕꯦꯁꯣꯟ ꯄꯥꯛꯅꯝ ꯑꯃꯒꯁꯨ ꯌꯥꯎꯍꯜꯂꯛꯑꯣ, ꯑꯗꯨ ꯑꯣꯏꯗꯤ ꯆꯞ ꯆꯥꯔꯅꯤ꯫" "ꯍꯣꯏ, ꯍꯣꯏ, ꯅꯍꯥꯛꯅ ꯑꯄꯥꯝꯕꯗꯣ ꯂꯣꯏꯅ ꯇꯧꯔꯛꯂꯒꯦ꯫" ꯑꯁꯤ ꯍꯥꯏꯅ ꯍꯥꯏꯔꯝꯂꯒ ꯃꯌꯨꯝꯗ ꯂꯥꯛꯂꯦ꯫ ꯃꯍꯥꯛꯀꯤ ꯅꯨꯄꯤ ꯑꯅꯤꯗꯨꯅ ꯍꯦꯛ ꯆꯠꯈꯤꯕꯒ ꯀꯇꯟ ꯑꯗꯨ ꯂꯩꯕꯨꯡ ꯑꯃꯗ ꯀꯥꯈꯠꯂꯒ ꯍꯤꯞꯇꯨꯅ ꯂꯩꯊꯣꯛꯂꯝꯃꯤ꯫ ꯁꯟ ꯑꯅꯤꯗꯨꯁꯨ ꯂꯥꯡꯒꯣꯜ ꯊꯥꯗꯔꯒ ꯂꯧꯕꯨꯛ ꯃꯆꯤ ꯑꯃꯗ ꯁꯖꯤꯛ ꯄꯤꯖꯔꯝꯃꯤ꯫ "ꯑꯁ, ꯅꯨꯡꯁꯥꯁꯤꯁꯨ ꯑꯣꯟꯊꯣꯛꯅ ꯁꯥꯏꯌꯦ ꯁꯩꯇ꯫ ꯉꯥꯏꯍꯥꯛ ꯇꯨꯝ ꯂꯩꯕꯨꯡ ꯑꯁꯤꯗ ꯅꯨꯡꯉꯥꯏꯅ ꯍꯤꯞꯄꯒ ꯄꯣꯊꯥꯔꯒ ꯑꯗꯨꯝ ꯂꯩꯊꯣꯛꯀꯦ꯫" ꯑꯁꯨꯝꯅ ꯀꯇꯟ ꯄꯟꯗꯤꯠ ꯑꯗꯨꯅ ꯌꯥꯝꯅ ꯅꯨꯡꯉꯥꯏꯅ ꯇꯨꯝꯂꯝꯃꯤ꯫ ꯀꯇꯟꯒꯤ ꯂꯧꯒ ꯊꯪꯅꯅ ꯄꯥꯃꯦꯟ ꯍꯨꯟꯕ ꯂꯧꯕꯨꯛ ꯑꯃꯒꯤ ꯃꯅꯥꯛꯇ ꯅꯨꯄꯤ ꯑꯃꯁꯨ ꯂꯧ ꯉꯥꯛꯇꯨꯅ ꯂꯩꯔꯤꯕꯣꯏꯔꯦ꯫ ꯃꯍꯥꯛꯅ ꯉꯁꯥꯏ ꯑꯌꯨꯛ ꯂꯥꯛꯄꯗ ꯑꯔꯦꯝꯕꯗ ꯐꯝꯗꯨꯅ ꯂꯩꯊꯣꯛꯀꯗꯕ ꯁꯔꯨꯛꯄꯨꯗꯤ ꯂꯪ ꯅꯥꯏꯒꯦ ꯍꯥꯏꯗꯨꯅ ꯂꯪꯒ ꯇꯋꯣꯠꯀ ꯄꯨꯔꯛꯇꯨꯅ ꯊꯕꯛ ꯑꯁꯨꯝ ꯁꯨꯔꯛꯄꯗ ꯆꯥꯕ ꯊꯛꯄ ꯃꯇꯝ ꯑꯣꯏꯔꯛꯂꯗꯨꯅ ꯂꯪꯒ ꯇꯋꯣꯠꯀ ꯑꯅꯤꯗꯨ ꯃꯐꯝ ꯑꯃꯗ ꯂꯣꯠꯁꯤꯟꯂꯝꯂꯒ ꯃꯌꯨꯝꯗ ꯆꯠꯈꯤꯒꯦ ꯍꯥꯏꯅ ꯇꯧꯔꯝꯃꯤ꯫ ꯃꯇꯝ ꯑꯗꯨꯗ ꯀꯇꯟꯅ ꯃꯤꯠ ꯄꯥꯡꯊꯣꯔꯛꯄꯒ ꯃꯄꯥ ꯆꯞ ꯆꯥꯅꯔꯝꯃꯤ꯫ ꯃꯗꯨꯗꯒꯤ ꯅꯨꯄꯤ ꯑꯁꯤꯅ ꯇꯧꯔꯤꯕꯁꯤꯡ ꯑꯗꯨ ꯀꯇꯟꯅ ꯍꯤꯞꯅ ꯍꯤꯞꯅ ꯎꯔꯝꯃꯤ꯫ ꯅꯨꯄꯤ ꯑꯗꯨꯅ ꯆꯠꯈ꯭ꯔꯕꯗ ꯀꯇꯟꯅ ꯍꯧꯒꯠꯂꯒ ꯑꯁꯨꯝꯅ ꯍꯥꯏꯔꯝꯃꯤ, "ꯅꯨꯄꯤ ꯑꯁꯤ ꯃꯌꯨꯝꯗ ꯆꯠꯈ꯭ꯔꯤꯉꯩ ꯑꯁꯤꯗꯅꯦ, ꯃꯍꯥꯛꯀꯤ ꯂꯪꯒ ꯇꯋꯣꯠꯀ ꯑꯅꯤꯁꯦ ꯍꯦꯛꯇ ꯂꯧꯊꯣꯛꯂꯒ ꯍꯥꯕꯨꯡ ꯑꯃꯒꯤ ꯃꯅꯨꯡꯗ ꯍꯦꯛꯇ ꯂꯣꯠꯁꯤꯟꯗꯨꯅ ꯊꯝꯂꯒꯦ꯫ ꯈꯪꯒꯅꯤ ꯉꯁꯤꯗꯤ꯫" ꯑꯁꯨꯝꯅ ꯅꯨꯄꯤ ꯑꯗꯨꯅ ꯃꯌꯨꯝꯗꯒꯤ ꯆꯥꯛ ꯏꯁꯤꯡ ꯆꯥꯕ ꯊꯛꯄ ꯂꯣꯏꯔꯗꯨꯅ ꯑꯃꯨꯛ ꯍꯜꯂꯛꯄ ꯑꯗꯨꯗꯗꯤ ꯉꯁꯥꯏ ꯃꯍꯥꯛꯅ ꯊꯅꯝꯕ ꯄꯣꯠꯆꯩꯁꯤꯡ ꯑꯗꯨ ꯊꯤꯕ ꯐꯪꯗ꯭ꯔꯦ꯫ ꯑꯌꯨꯛꯇꯒꯤ ꯐꯝꯗꯨꯅ ꯂꯩꯍꯧꯕ ꯅꯨꯄꯥ ꯑꯗꯨꯗ ꯍꯦꯛꯇ ꯍꯪꯂꯒꯦ ꯍꯥꯏꯗꯨꯅ ꯍꯤꯞꯇꯨꯅ ꯂꯩꯔꯤꯕ ꯀꯇꯟ ꯑꯗꯨꯒꯤ ꯃꯅꯥꯛꯇ ꯂꯥꯛꯄꯗ ꯀꯇꯟ ꯑꯁꯤꯕꯨ ꯄꯥꯟꯖꯤ ꯑꯣꯏꯔꯕꯣꯏ ꯅꯤꯡꯂꯗꯨꯅ ꯐꯝꯗꯨꯅ ꯀꯔꯤ ꯀꯔꯤꯅꯣ ꯈꯔ ꯂꯩꯕꯥꯛꯇ ꯈꯣꯠ ꯈꯣꯠꯇꯨꯅ ꯂꯩꯔꯤ꯫ ꯅꯨꯄꯤ ꯑꯗꯨꯅ ꯆꯪꯁꯤꯜꯂꯛꯂꯒ ꯑꯁꯨꯝꯅ ꯍꯪꯂꯛꯄ ꯑꯣꯏꯔꯦ, "ꯍꯣ ꯇꯥꯗ, ꯀꯔꯤꯒꯨꯝꯕ ꯑꯃꯇ ꯍꯪꯖꯒꯦꯕ, ꯇꯥꯗꯕꯨ ꯄꯥꯟꯖꯤ ꯑꯣꯏꯕꯤꯔꯕ꯭ꯔꯥ?" "ꯃꯥꯅꯤ, ꯃꯥꯅꯤ꯫ ꯍꯣꯏ, ꯍꯦꯛꯇ ꯍꯥꯏꯌꯨ ꯏꯕꯦꯝꯃ꯫" "ꯍꯩꯁ, ꯅꯍꯥꯛꯀꯤꯁꯦ ꯅꯄꯣꯠ ꯅꯆꯩ ꯃꯥꯡꯈꯤꯕ ꯃꯥꯜꯂꯤꯗ꯫" "ꯂꯪꯒ ꯇꯋꯣꯠꯀ꯫" ꯑꯁꯨꯝꯅ ꯍꯥꯏꯔꯛꯄꯗ ꯅꯨꯄꯤ ꯑꯗꯨꯅ ꯃꯈꯥ ꯇꯥꯔꯛꯂꯝꯃꯤ, "ꯃꯥꯅꯤ, ꯃꯥꯅꯤ ꯇꯥꯗ꯫ ꯑꯥꯗꯒꯤ ꯀꯥꯆꯤꯟ ꯑꯁꯤꯗ ꯑꯩꯒꯤ ꯂꯪꯒ ꯇꯋꯣꯠꯀꯗꯣ ꯊꯝꯂꯝꯕꯅꯤ꯫ ꯑꯗꯨꯕꯨ ꯂꯩꯔꯝꯗ꯭ꯔꯦ꯫ ꯀꯅꯥꯅꯕꯨ ꯍꯨꯈ꯭ꯔꯕꯅꯣ ꯈꯪꯗ꯭ꯔꯦ꯫" ꯀꯇꯟ ꯑꯗꯨꯅ ꯃꯈꯥ ꯇꯥꯔꯛꯂꯝꯃꯤ, "ꯉꯥꯏꯈꯣ, ꯉꯥꯏꯈꯣ꯫ ꯅꯍꯥꯛ ꯑꯣꯖꯥꯅꯦ, ꯑꯃꯨꯛꯇ ꯌꯦꯡꯕꯤꯔꯛꯀꯦꯀꯣ꯫" ꯑꯁꯤ ꯍꯥꯏꯗꯨꯅ ꯂꯩꯕꯥꯛꯇ ꯆꯩꯇꯦꯛ ꯑꯃ ꯄꯥꯏꯔꯒ ꯀꯔꯤ ꯀꯔꯤꯅꯣ ꯈꯔ ꯈꯣꯠꯆꯤꯟꯅꯔꯒ ꯄꯥꯟꯖꯤ ꯑꯗꯨꯅ ꯌꯦꯡꯕ ꯃꯥꯜꯍꯜꯂꯒ ꯑꯁꯨꯝꯅ ꯍꯥꯏꯔꯛꯂꯝꯃꯤ, ꯏꯕꯦꯝꯃ, ꯅꯍꯥꯛꯀꯤ ꯄꯣꯠꯆꯩꯁꯤꯡ ꯑꯁꯤ, ꯑꯣ, ꯂꯩꯔꯦꯅꯦꯍꯦ꯫ ꯍꯨꯔꯥꯟꯕ ꯈꯔꯅ ꯅꯍꯥꯛꯀꯤ ꯂꯪꯒ ꯇꯋꯣꯠꯀ ꯑꯗꯨ ꯃꯐꯝ ꯍꯣꯡꯗꯣꯛꯇꯨꯅ ꯊꯝꯂꯝꯂꯦꯕꯣ꯫ ꯊꯥꯞꯅ ꯆꯠꯇꯦ, ꯃꯐꯝ ꯑꯁ꯭ꯋꯥꯏꯗꯅꯤ꯫ ꯃꯨꯟꯅ ꯊꯤꯌꯨꯗꯣ꯫ ꯅꯨꯃꯤꯠ ꯇꯥꯈ꯭ꯔꯕꯗꯤꯅꯦ, ꯅꯍꯥꯛꯀꯤ ꯄꯣꯠꯆꯩꯁꯤꯡ ꯑꯗꯣ ꯐꯪꯕꯒꯤ ꯋꯥ ꯂꯩꯇꯦꯀꯣ꯫" ꯀꯇꯟꯒꯤ ꯋꯥꯗꯨ ꯇꯥꯕꯗ ꯅꯨꯄꯤ ꯑꯗꯨꯅ ꯃꯐꯝ ꯑꯗꯨꯋꯥꯏꯒꯤ ꯃꯣꯡꯁꯣꯡ ꯍꯥꯕꯨꯡ ꯃꯔꯛ ꯑꯗꯨꯗ ꯊꯤꯔꯨꯕ ꯃꯇꯝꯗꯗꯤ ꯄꯣꯠꯆꯩꯁꯤꯡ ꯑꯗꯨ ꯂꯣꯏꯅꯃꯛ ꯂꯩꯔꯝꯂꯦ꯫ ꯅꯨꯄꯤ ꯑꯗꯨꯅ ꯍꯔꯥꯎꯃꯟꯈꯤꯗꯨꯅ ꯃꯍꯥꯛꯀꯤ ꯌꯥꯎꯔꯛꯄ ꯇꯔꯦꯠ ꯁꯦꯟꯖꯥ ꯈꯔ ꯑꯗꯨ ꯄꯥꯟꯖꯤ ꯑꯗꯨꯒꯤ ꯑꯌꯦꯡꯃꯟ ꯑꯣꯏꯅ ꯄꯤꯔꯝꯂꯒ ꯍꯔꯥꯎ ꯍꯔꯥꯎꯅ ꯃꯌꯨꯝꯗ ꯊꯨꯅ ꯌꯥꯡꯅ ꯍꯟꯈꯤꯔꯝꯃꯤ꯫ ꯃꯍꯥꯛꯅ ꯃꯌꯨꯝꯗ ꯌꯧꯔꯛꯂꯒ ꯉꯁꯤꯒꯤ ꯄꯥꯟꯖꯤ ꯑꯁꯤꯒꯤ ꯂꯩꯐꯥꯎ ꯆꯨꯝꯈ꯭ꯔꯦꯗ ꯍꯥꯏꯗꯨꯅ ꯂꯩꯀꯥꯏꯗ ꯁꯟꯗꯣꯛꯄ ꯍꯧꯈꯤꯔꯝꯃꯤ꯫ ꯃꯊꯪꯒꯤ ꯅꯨꯃꯤꯠ ꯑꯗꯨꯗꯁꯨ ꯀꯇꯟ ꯃꯍꯥꯛꯀꯤ ꯐꯝꯐꯝ ꯑꯗꯨꯗ ꯉꯁꯤꯁꯨ ꯐꯝꯂꯔꯦ꯫ ꯃꯍꯥꯛꯀꯤ ꯅꯨꯄꯤ ꯑꯅꯤꯗꯨꯅ ꯉꯔꯥꯡꯒꯤ ꯃꯇꯧ ꯑꯗꯨꯒꯨꯝꯅ ꯁꯟꯗ ꯂꯥꯡꯒꯣꯜ ꯄꯥꯟꯗꯨꯅ ꯊꯝꯕꯤꯔꯝꯕ ꯑꯗꯨꯁꯨ ꯁꯟ ꯑꯅꯤꯗꯨ ꯂꯥꯡꯒꯣꯜ ꯄꯨꯔꯗꯨꯅ ꯀꯥꯈ꯭ꯔꯦ꯫ ꯑꯁꯨꯝꯅ ꯀꯇꯟꯅ ꯐꯝꯗꯨꯅ ꯂꯩꯔꯤꯉꯩꯗ ꯊꯪꯅꯕꯒꯤ ꯂꯧꯄꯨ ꯑꯗꯨꯅ ꯁꯝꯄꯣꯠ ꯈꯣꯏꯕ ꯂꯣꯏꯔꯗꯨꯅ ꯂꯧꯃꯤ ꯑꯗꯨꯅ ꯃꯆꯤꯟꯗꯁꯨ ꯑꯁꯨꯝꯅ ꯁꯣꯜꯂꯝꯃꯤ, "ꯅꯨꯡꯊꯤꯜ ꯑꯃꯨꯛꯁꯨ ꯂꯥꯛꯈꯤꯒꯗꯧꯕ ꯂꯩꯔꯤꯕꯅꯤꯅ, ꯂꯥꯡꯒꯣꯜ ꯑꯁꯤ ꯂꯧꯔꯤ ꯃꯆꯤ ꯑꯁꯤꯗ ꯍꯦꯛꯇ ꯊꯅꯝꯂꯒꯦ꯫ ꯆꯥꯛ ꯆꯥꯕꯒꯤ ꯃꯇꯝꯁꯨ ꯑꯣꯏꯔꯛꯂꯦ꯫ ꯑꯩꯍꯥꯛ ꯆꯥꯛ ꯂꯥꯝꯕꯅ ꯌꯥꯗ꯭ꯔꯦ꯫ ꯆꯥꯛ ꯑꯃꯨꯛꯇ ꯆꯥꯊꯣꯛꯂꯨꯈꯤꯒꯦ꯫" ꯑꯁꯨꯝꯅ ꯂꯧꯃꯤ ꯑꯗꯨ ꯃꯌꯨꯝꯗ ꯀꯥꯈꯤꯔꯝꯃꯤ꯫ ꯉꯥꯏꯍꯥꯛ ꯂꯩꯔꯒ ꯀꯇꯟꯅ ꯃꯍꯥꯛꯀꯤ ꯐꯝꯐꯝ ꯑꯗꯨꯗꯒꯤ ꯍꯧꯒꯠꯂꯛꯇꯨꯅ ꯂꯥꯡꯒꯣꯜ ꯑꯗꯨ ꯂꯧꯔꯨꯔꯦ, ꯑꯗꯨꯒ ꯃꯅꯥꯛ ꯅꯛꯄꯗ ꯂꯩꯕ ꯄꯨꯈ꯭ꯔꯤ ꯑꯃꯗ ꯊꯥꯗꯔꯝꯂꯒ ꯃꯍꯥꯛ ꯑꯃꯨꯛ ꯂꯥꯛꯇꯨꯅ ꯃꯍꯥꯛꯀꯤ ꯍꯥꯟꯅꯒꯤ ꯐꯝꯐꯝ ꯑꯗꯨꯗ ꯐꯝꯂꯔꯦ꯫ ꯂꯧꯄꯨ ꯑꯗꯨꯅ ꯆꯥꯛ ꯏꯁꯤꯡ ꯆꯥꯕ ꯊꯛꯄ ꯂꯣꯏꯔꯗꯨꯅ ꯂꯥꯛꯄ ꯃꯇꯝ ꯑꯗꯨꯗꯗꯤ ꯃꯍꯥꯛꯅ ꯉꯁꯥꯏ ꯃꯍꯥꯛꯀꯤ ꯊꯝꯂꯝꯕ ꯂꯥꯡꯒꯣꯜ ꯑꯗꯨ ꯂꯩꯔꯝꯗ꯭ꯔꯦ꯫ "ꯑꯦ, ꯀꯔꯤ ꯃꯇꯧꯅꯣ ꯇꯧꯔꯤꯕꯁꯤꯗꯤ? ꯑꯩꯍꯥꯛꯅ ꯃꯐꯝ ꯑꯁ꯭ꯋꯥꯏꯗ ꯑꯩꯍꯥꯛꯀꯤ ꯂꯥꯡꯒꯣꯜ ꯑꯗꯨ ꯊꯅꯝꯕꯅꯤꯀꯣ꯫ ꯀꯗꯥꯏꯗꯕꯨ ꯂꯩꯈ꯭ꯔꯕꯅꯣ ꯇꯧꯔꯤꯕꯁꯤꯕꯣ? ꯑꯁ, ꯂꯩꯇꯦꯅꯦ ꯇꯧꯔꯤꯕꯁꯤꯗꯤ꯫ ꯑꯣꯟꯊꯣꯛꯄꯅꯤꯗ꯫ ꯑꯩꯗꯤ ꯊꯕꯛꯁꯨ ꯂꯣꯏꯗ꯭ꯔꯤ ꯇꯧꯔꯤꯁꯦ꯫ ꯀꯔꯝꯗꯧꯅꯤ ꯁꯤꯗꯤ?" ꯑꯁꯨꯝꯅ ꯐꯅ ꯀꯟꯅ ꯊꯤꯕ ꯐꯪꯗ꯭ꯔꯕ ꯑꯗꯨꯗꯗꯤ ꯉꯁꯥꯏꯗꯒꯤ ꯐꯝꯍꯧꯕ ꯅꯨꯄꯥ ꯑꯁꯤꯗ ꯍꯦꯛꯇ ꯍꯪꯂꯒꯦ ꯍꯥꯏꯗꯨꯅ ꯂꯥꯛꯄ ꯃꯇꯝꯗ ꯀꯇꯟ ꯑꯗꯨꯅ ꯑꯁꯨꯝꯅ ꯍꯥꯏꯔꯛꯂꯝꯃꯤ, "ꯑꯗꯣꯝꯅ ꯂꯥꯛꯂꯤꯕꯁꯦ ꯂꯥꯡꯒꯣꯜ ꯃꯥꯡꯈꯤꯕꯒꯤ ꯑꯣꯏꯔꯝꯅꯤꯅꯦ꯫ ꯑꯩꯍꯥꯛ ꯄꯥꯟꯖꯤꯅꯤ꯫ ꯑꯩꯍꯥꯛ ꯂꯣꯏꯅ ꯈꯪꯏ꯫ ꯑꯗꯣꯝꯒꯤ ꯂꯧꯐꯝꯒꯤ ꯃꯃꯥꯡꯗ ꯂꯩꯔꯤꯕ ꯄꯨꯈ꯭ꯔꯤ ꯑꯗꯨꯗ ꯑꯃꯨꯛꯇ ꯆꯠꯂꯒ ꯊꯤꯕꯤꯌꯨ꯫ ꯅꯍꯥꯛꯀꯤ ꯂꯥꯡꯒꯣꯜ ꯑꯗꯣ ꯁꯣꯏꯗꯅ ꯐꯪꯒꯅꯤ꯫ ꯍꯧꯖꯤꯛꯃꯛ ꯊꯤꯍꯧꯗ꯭ꯔꯕꯗꯤ ꯐꯪꯕꯒꯤ ꯋꯥ ꯂꯩꯇꯦꯀꯣ꯫" ꯑꯗꯨꯝꯅ ꯂꯥꯡꯒꯣꯜ ꯑꯗꯨ ꯐꯪꯉꯔꯣꯏ ꯍꯥꯏꯔꯛꯄ ꯑꯗꯨꯗꯗꯤ ꯂꯧꯄꯨ ꯑꯗꯨꯅ ꯄꯔꯞ ꯄꯔꯞ ꯆꯠꯇꯨꯅ ꯄꯨꯈ꯭ꯔꯤ ꯑꯗꯨꯒꯤ ꯏꯁꯤꯡ ꯃꯅꯨꯡꯗ ꯀꯨꯝꯊꯗꯨꯅ ꯊꯤꯔꯨꯕ ꯃꯇꯝꯗꯗꯤ ꯂꯥꯡꯒꯣꯜ ꯑꯗꯨ ꯂꯩꯔꯝꯂꯦ꯫ ꯂꯧꯄꯨ ꯑꯗꯨꯅ ꯍꯔꯥꯎꯃꯟꯈ꯭ꯔꯗꯨꯅ ꯃꯁꯥꯗ ꯌꯥꯎꯔꯛꯄ ꯇꯔꯥ ꯁꯦꯟꯖꯥ ꯈꯔ ꯑꯗꯨ ꯄꯥꯟꯖꯤꯒꯤ ꯑꯌꯦꯡꯃꯟ ꯑꯣꯏꯅ ꯄꯤꯔꯝꯃꯤ꯫ "ꯑꯣꯖꯥ, ꯑꯣꯖꯥ ꯄꯥꯟꯖꯤ, ꯑꯁ, ꯑꯩꯍꯥꯛ ꯌꯥꯝꯅ ꯅꯨꯡꯉꯥꯏꯔꯦ꯫ ꯑꯣꯖꯥꯒꯤ ꯂꯥꯏꯐꯥꯎ ꯑꯗꯣ ꯌꯥꯝꯅ ꯆꯨꯝꯂꯦ꯫ ꯑꯩꯍꯥꯛꯀꯤ ꯂꯥꯡꯒꯣꯜ ꯑꯁꯦ ꯏꯁꯤꯡ ꯃꯅꯨꯡꯗ ꯂꯩꯔꯝꯂꯦ꯫ ꯑꯣꯖꯥ, ꯑꯩꯍꯥꯛꯀꯤ ꯂꯥꯡꯒꯣꯜ ꯑꯁꯤ ꯐꯪꯍꯟꯕꯤꯕꯒꯤꯗꯃꯛꯇ ꯇꯔꯦꯠ ꯁꯦꯟꯖꯥ ꯈꯔ ꯌꯥꯎꯖꯔꯛꯏ꯫ ꯌꯥꯝꯕꯗꯤ ꯅꯠꯇꯦ꯫ ꯃꯁꯤ ꯑꯣꯖꯥꯒꯤ ꯑꯌꯦꯡꯃꯟ ꯑꯣꯏꯅ ꯍꯦꯛꯇ ꯀꯠꯆꯔꯝꯂꯒꯦ꯫" "ꯌꯥꯔꯅꯤꯗ, ꯌꯥꯔꯅꯤꯗ, ꯀꯠꯇ꯭ꯔꯁꯨ ꯌꯥꯔꯅꯤꯗ꯫ ꯐꯔꯦ, ꯐꯔꯦ, ꯅꯍꯥꯛꯅ ꯀꯠꯂꯕꯅꯤꯅꯅꯦ, ꯑꯩꯍꯥꯛꯁꯨ ꯍꯦꯛꯇ ꯂꯧꯁꯤꯜꯂꯦꯀꯣ꯫ ꯐꯔꯦ, ꯐꯔꯦ, ꯌꯥꯏꯐꯔꯦ꯫" ꯑꯁꯨꯝꯅ ꯅꯨꯃꯤꯠ ꯑꯗꯨꯗꯒꯤ ꯍꯧꯅ ꯈꯨꯡꯒꯪ ꯑꯄꯨꯟꯕ ꯑꯗꯨ ꯋꯥ ꯋꯥ ꯂꯥꯎꯅꯔꯛꯇꯨꯅ ꯃꯍꯥꯛꯄꯨ ꯄꯥꯟꯖꯤ ꯑꯍꯩꯕ ꯑꯃꯅꯤ ꯍꯥꯏꯅ ꯃꯤꯌꯥꯝꯅ ꯈꯪꯅꯔꯛꯂꯦ꯫ ꯀꯇꯟ ꯄꯟꯗꯤꯠꯀꯤ ꯋꯥꯔꯤ ꯑꯁꯤꯅ ꯃꯊꯪ ꯃꯊꯪ ꯑꯁꯨꯝ ꯑꯁꯨꯝ ꯁꯟꯗꯣꯛꯈꯤꯕ ꯑꯗꯨꯅ ꯂꯩꯕꯥꯛ ꯋꯥꯡꯃ ꯂꯥꯟꯈ꯭ꯔꯦ꯫ ꯀꯔꯤꯁꯨ ꯍꯩꯇ꯭ꯔꯕ ꯀꯇꯟ ꯑꯗꯨ ꯃꯕꯨꯗꯤ ꯃꯔꯧꯁꯤꯡ ꯂꯩꯕ ꯑꯗꯨꯅ ꯃꯍꯥꯛ ꯑꯐꯥꯎꯕ ꯄꯟꯗꯤꯠ ꯑꯃ ꯑꯣꯏꯈꯤ꯫ ꯋꯥꯐꯝ ꯑꯁꯤ ꯂꯩꯕꯥꯛ ꯑꯗꯨꯒꯤ ꯅꯤꯡꯊꯧꯒꯤ ꯅꯥꯀꯣꯡ ꯌꯧꯈ꯭ꯔꯦ꯫ ꯃꯇꯝ ꯈꯔ ꯂꯩꯔꯒ ꯀꯇꯟꯅ ꯂꯩꯔꯤꯕ ꯂꯩꯕꯥꯛ ꯑꯁꯤ ꯅꯣꯡ ꯇꯥꯗꯕꯅ ꯃꯔꯝ ꯑꯣꯏꯔꯒ ꯏꯁꯤꯡ ꯐꯪꯂꯛꯇꯕꯗꯒꯤ ꯂꯩꯕꯥꯛ ꯂꯩꯀ꯭ꯔꯛ ꯆꯠꯂꯛꯇꯨꯅ ꯃꯤ, ꯁꯥ, ꯎꯆꯦꯛ, ꯊꯋꯥꯏ ꯄꯥꯟꯕ ꯄꯨꯝꯅꯃꯛ ꯋꯥꯕꯅ ꯈꯝ ꯊꯦꯡꯅꯔꯛꯂꯦ꯫ ꯅꯤꯡꯊꯧꯅ ꯂꯩꯕꯥꯛꯀꯤ ꯑꯃꯥꯏꯕ ꯑꯃꯥꯏꯕꯤ ꯀꯌꯥ, ꯑꯈꯪ ꯑꯍꯩ ꯀꯌꯥ ꯀꯧꯈꯠꯇꯨꯅ ꯍꯩꯀꯠ ꯂꯩꯀꯠ ꯇꯝꯗꯨꯅꯁꯨ ꯀꯔꯤꯁꯨ ꯀꯥꯟꯅꯕ ꯑꯃꯠꯇ ꯐꯪꯗ꯭ꯔꯦ꯫ ꯅꯤꯡꯊꯧ ꯑꯗꯨꯅ ꯀꯇꯟ ꯄꯟꯗꯤꯠꯀꯤ ꯋꯥ ꯑꯁꯤ ꯇꯥꯔꯗꯨꯅ ꯑꯁꯨꯝꯅ ꯃꯅꯥꯏꯁꯤꯡꯗ ꯁꯅꯥ ꯌꯥꯊꯪ ꯇꯥꯎꯊꯔꯛꯂꯝꯃꯤ꯫ ꯂꯩꯕꯥꯛ ꯑꯁꯤꯗ ꯌꯥꯝꯅ ꯈꯪ ꯍꯩ ꯍꯥꯏꯔꯤꯕ ꯑꯐꯥꯎꯕ ꯑꯃꯥꯏꯕ ꯄꯟꯗꯤꯠ ꯃꯍꯥꯛꯄꯨ ꯍꯧꯖꯤꯛꯃꯛ ꯁꯅꯥ ꯀꯣꯅꯨꯡ ꯑꯁꯤꯗ ꯄꯨꯈꯠꯂꯛꯎ꯫ ꯐꯒꯅꯤꯗꯣ, ꯏꯅꯤꯡꯊꯧ꯫ ꯅꯤꯡꯊꯧ ꯃꯅꯥꯏ ꯃꯁꯦꯜ ꯊꯥꯔꯛꯇꯨꯅ ꯋꯥꯐꯝ ꯄꯨꯝꯕ ꯑꯗꯨ ꯃꯌꯦꯛ ꯁꯦꯡꯅ ꯀꯇꯟꯗ ꯍꯪꯒꯠꯂꯛꯂꯕ ꯑꯗꯨꯗꯗꯤ ꯀꯇꯟ ꯄꯟꯗꯤꯠ ꯁꯥꯁꯤꯟꯅꯕ ꯑꯗꯨꯗꯤ ꯄꯥꯈꯠꯄꯅ ꯂꯣꯏꯔꯦ꯫ ꯑꯁꯨꯝꯅ ꯃꯆꯤꯟꯗ ꯁꯣꯟꯖꯩ, "ꯑꯣꯍ, ꯉꯁꯤꯗꯤ ꯑꯩꯍꯥꯛꯀꯤ ꯅꯨꯃꯤꯠ ꯁꯨꯔꯦꯗꯅ꯫ ꯀꯔꯤꯁꯨ ꯍꯩꯇ꯭ꯔꯕ ꯑꯩꯍꯥꯛꯅ ꯄꯟꯗꯤꯠ ꯁꯥꯕ꯭ꯔꯥ ꯍꯥꯏꯕꯕꯨ, ꯂꯩꯕꯥꯛ ꯅꯤꯡꯊꯧꯒꯤ ꯆꯩꯔꯥꯛ ꯆꯩꯊꯦꯡ ꯐꯪꯕ ꯁꯣꯏꯗ꯭ꯔꯦꯗꯣ꯫ ꯑꯣꯍ, ꯑꯣꯟꯊꯣꯛꯄꯅꯤꯗ!" ꯑꯁꯤ ꯈꯟꯗꯨꯅ ꯂꯥꯛꯂꯤꯕ ꯅꯤꯡꯊꯧꯒꯤ ꯃꯅꯥꯏꯁꯤꯡꯗ ꯑꯁꯨꯝꯅ ꯃꯍꯥꯛꯅ ꯍꯥꯏꯔꯛꯂꯝꯃꯤ, "ꯑꯉꯝꯕ ꯁꯥ, ꯑꯩꯍꯥꯛ ꯍꯌꯦꯡꯃꯛ ꯁꯣꯏꯗꯅ ꯂꯥꯛꯆꯔꯒꯦꯗꯣ꯫ ꯉꯁꯤꯃꯛꯇꯤ ꯑꯩꯍꯥꯛꯀꯤ ꯐꯤꯖꯦꯠ ꯐꯤꯔꯣꯜꯁꯤꯡ ꯑꯁꯦ ꯀꯌꯥ ꯐꯤꯕꯝ ꯆꯥꯗ꯭ꯔꯦ꯫" ꯑꯁꯤ ꯍꯥꯏꯅ ꯍꯥꯏꯖꯤꯟꯅꯗꯨꯅ ꯂꯩꯍꯧꯔꯦ꯫ ꯅꯤꯡꯊꯧ ꯃꯅꯥꯏꯁꯤꯡ ꯑꯗꯨꯅ ꯆꯠꯈ꯭ꯔꯕꯗ ꯀꯇꯟꯒꯤ ꯅꯨꯄꯤ ꯑꯅꯤꯗꯨꯗꯤ ꯃꯍꯥꯛꯀꯤ ꯅꯨꯄꯥꯅ ꯁꯅꯥ ꯀꯣꯅꯨꯡ ꯀꯥꯗꯧꯔꯤ ꯍꯥꯏꯕ ꯑꯁꯤꯗ ꯍꯔꯥꯎꯕꯒꯤ ꯉꯝꯈꯩ ꯂꯩꯈꯤꯗ꯭ꯔꯦ꯫ ꯃꯊꯪꯒꯤ ꯑꯌꯨꯛꯇ ꯀꯇꯟꯒꯤ ꯅꯨꯄꯤ ꯑꯅꯤꯅ ꯆꯥꯛ ꯏꯁꯤꯡ ꯊꯣꯡꯕ ꯊꯥꯛꯄ ꯂꯣꯏꯔꯗꯨꯅ ꯃꯍꯥꯛꯀꯤ ꯅꯨꯄꯥꯕꯨ ꯄꯤꯖ ꯄꯤꯊꯛ ꯇꯧꯔꯦ꯫ ꯑꯔꯩꯕ ꯐꯤꯖꯦꯠ ꯐꯤꯔꯣꯜ ꯁꯦꯠꯍꯟ ꯏꯜꯍꯟꯗꯨꯅ ꯀꯣꯅꯨꯡ ꯀꯥꯈꯤꯅꯕꯒꯤ ꯊꯧꯔꯥꯡ ꯄꯨꯝꯕ ꯂꯣꯏꯔꯦ꯫ "ꯉꯁꯤꯗꯤ ꯑꯩꯍꯥꯛꯀꯤ ꯑꯔꯣꯏꯕ ꯅꯨꯃꯤꯠꯅꯤꯀꯣ꯫ ꯑꯗꯨꯅꯗꯤ ꯀꯔꯤꯁꯨ ꯀꯥꯟꯅꯗꯦ꯫ ꯄꯥꯅ ꯈꯨꯇꯞ ꯑꯃꯠꯇ ꯍꯥꯎꯅ ꯆꯥꯊꯣꯛꯂꯒꯅꯦ, ꯑꯩꯍꯥꯛ ꯁꯅꯥ ꯀꯣꯅꯨꯡꯗ ꯈꯣꯡꯂꯦꯡꯂꯒꯦ꯫" ꯑꯁꯤ ꯈꯟꯗꯨꯅ ꯀꯇꯟ ꯑꯗꯣ ꯌꯥꯝꯅ ꯍꯥꯎꯅ ꯄꯥꯅ ꯈꯨꯇꯞ ꯆꯥꯎꯅ ꯆꯥꯗꯨꯅ ꯐꯝꯐꯝ ꯐꯛꯇ ꯐꯝꯗꯨꯅ ꯈꯣꯡꯁꯥꯟꯅꯕꯅꯤ ꯍꯥꯏꯗꯨꯅ ꯁꯦꯝ ꯁꯥꯔꯝꯃꯤ꯫ ꯀꯔꯤ ꯀꯔꯝꯕ ꯊꯣꯛꯂꯒꯕ ꯍꯥꯏꯅ ꯈꯟꯗꯨꯅꯇ ꯑꯁꯨꯝ ꯂꯩꯔꯤꯉꯩ ꯑꯗꯨꯗ ꯃꯇꯝ ꯍꯧꯖꯤꯟꯈꯤꯕꯅ ꯀꯇꯟ ꯆꯠꯇꯕ ꯌꯥꯗꯕꯅ ꯀꯣꯅꯨꯡꯒꯤꯗꯃꯛꯇ ꯈꯣꯡꯁꯥꯟꯂꯛꯂꯝꯃꯤ꯫ ꯀꯇꯟꯅ ꯀꯣꯅꯨꯡ ꯇꯝꯅ ꯑꯁꯨꯝ ꯂꯥꯛꯄ ꯃꯇꯝꯗ ꯋꯥꯃꯟꯈ꯭ꯔꯗꯨꯅ ꯂꯝꯕꯤꯗ ꯉꯥꯏꯍꯥꯛ ꯄꯣꯊꯥꯕꯣꯏꯔꯦ꯫ ꯃꯍꯥꯛꯅ ꯑꯁꯨꯝꯅ ꯄꯣꯊꯥꯔꯤꯉꯩ ꯑꯗꯨꯗ ꯃꯥꯂꯦꯝ ꯂꯩꯇꯪꯒꯥꯏ ꯃꯔꯛꯇ ꯍꯉꯣꯏ ꯃꯃꯥ ꯃꯆꯥ ꯑꯅꯤꯅ ꯋꯥꯔꯤ ꯁꯥꯟꯅꯕꯗꯨ ꯃꯍꯥꯛꯅ ꯇꯥꯔꯨꯔꯦ꯫ ꯍꯉꯣꯏ ꯃꯆꯥ ꯑꯗꯨꯅ ꯃꯃꯥꯗ ꯑꯁꯨꯝꯅ ꯍꯪꯕ ꯑꯣꯏꯔꯦ, "ꯏꯃꯥ, ꯏꯃꯥꯎ, ꯂꯩꯕꯥꯛ ꯑꯁꯦ ꯅꯣꯡ ꯇꯥꯗ꯭ꯔꯦ꯫ ꯑꯗꯨꯅ ꯃꯌꯥꯝꯁꯤꯡ ꯑꯁꯦ ꯌꯥꯝꯅ ꯋꯥꯅꯔꯦ꯫ ꯅꯣꯡ ꯇꯥꯍꯟꯕ ꯉꯝꯕ ꯃꯤ ꯂꯩꯕꯥꯛ ꯑꯁꯤꯒꯤ ꯅꯤꯡꯊꯧꯅ ꯀꯣꯏꯊꯤ ꯊꯤꯔꯤ ꯍꯥꯏꯔꯤꯕꯁꯦ ꯆꯨꯝꯕ꯭ꯔꯥ, ꯏꯃꯥ?" ꯃꯆꯥꯒꯤ ꯋꯥ ꯑꯗꯨ ꯇꯥꯕꯗ ꯍꯉꯣꯏ ꯃꯃꯥ ꯑꯗꯨꯅ ꯑꯁꯨꯝꯅ ꯈꯨꯝꯂꯛꯂꯝꯃꯤ, "ꯏꯕꯨꯡꯉꯣ, ꯊꯤꯅꯤꯡꯕ ꯊꯤꯖꯁꯅꯨ꯫ ꯅꯣꯡ ꯇꯥꯍꯟꯕ ꯉꯝꯕ ꯍꯥꯏꯕꯁꯦ ꯃꯈꯣꯏ ꯀꯅꯥꯒꯤꯁꯨ ꯃꯇꯤꯛ ꯂꯩꯄꯣꯠꯇꯦ꯫ ꯏꯃꯥ ꯏꯆꯥꯗꯅꯤ ꯉꯝꯒꯗꯕ꯫" ꯃꯗꯨ ꯇꯥꯕ ꯃꯇꯝꯗ ꯃꯆꯥꯅ ꯑꯃꯨꯛ ꯍꯪꯂꯛꯂꯝꯃꯤ, "ꯏꯃꯥ ꯏꯆꯥꯅꯗꯤ ꯀꯔꯝꯅ ꯉꯝꯒꯗꯧꯔꯤꯕꯅꯣ, ꯏꯃꯥ?" ꯃꯃꯥꯅ ꯈꯨꯝꯂꯛꯂꯝꯃꯤ, "ꯏꯃꯥ ꯏꯆꯥꯒꯤ ꯏꯎꯟ ꯑꯅꯤꯅ ꯈꯣꯛꯇꯣꯛꯂꯒ ꯄꯨꯡꯒꯤ ꯃꯔꯨ ꯃꯅꯥꯎ ꯑꯣꯏꯅꯅꯦ ꯊꯤꯜꯂꯕ꯫ ꯏꯃꯥꯒꯤꯅ ꯃꯔꯨꯗ, ꯑꯗꯨꯒ ꯏꯆꯥꯒꯤꯅ ꯃꯅꯥꯎꯗ꯫ ꯃꯔꯨ ꯉꯥꯛꯇ ꯌꯩꯔꯒꯅ ꯅꯣꯡ ꯇꯥꯒꯅꯤ, ꯑꯗꯨꯒ ꯃꯅꯥꯎ ꯉꯥꯛꯇ ꯌꯩꯔꯒꯅ ꯅꯣꯡ ꯍꯥꯡꯒꯅꯤꯗꯣ꯫ ꯃꯔꯨ ꯃꯅꯥꯎ ꯑꯅꯤꯗꯤ ꯄꯨꯟꯅ ꯌꯩꯐꯗꯦ꯫ ꯀꯔꯤꯒꯨꯝꯕ ꯌꯩꯔꯨꯔꯕꯗꯤꯅꯦ, ꯂꯩꯕꯥꯛ ꯅꯤꯡꯊꯧꯒꯤ ꯃꯤꯋꯥ ꯃꯩꯁꯥ ꯂꯥꯡꯒꯅꯤ, ꯑꯋꯥ ꯑꯅꯥ ꯇꯥꯒꯅꯤꯗꯣ꯫" ꯍꯉꯣꯏ ꯃꯃꯥ ꯃꯆꯥꯅ ꯋꯥꯔꯤ ꯁꯥꯟꯅꯔꯤꯕꯁꯤ ꯇꯥꯔꯨꯕ ꯃꯇꯝꯗ, ꯀꯇꯟ ꯄꯟꯗꯤꯠ ꯑꯗꯨꯗꯤ ꯅꯨꯡꯉꯥꯏꯕꯅ ꯍꯥꯏꯐꯝ ꯈꯪꯈꯤꯗ꯭ꯔꯦ꯫ ꯑꯁꯥ ꯌꯥꯝꯅ ꯆꯥꯎꯈ꯭ꯔꯦ꯫ ꯃꯗꯨꯗꯒꯤ ꯃꯊꯟꯇ ꯋꯥꯈꯜꯗ ꯑꯁꯨꯝꯅ ꯈꯟꯖꯔꯛꯂꯝꯃꯤ, "ꯑꯩꯍꯥꯛꯅ ꯑꯗꯨꯛ ꯋꯥꯔꯨꯕ ꯑꯗꯨꯗꯤ ꯂꯥꯏꯅ ꯇꯝꯕ ꯑꯃ ꯂꯥꯛꯂꯦꯗꯅ꯫ ꯍꯦ ꯂꯥꯏ ꯏꯕꯨꯡꯉꯣ, ꯐꯩꯗꯀꯣ ꯅꯍꯥꯛꯁꯦ!" ꯑꯁꯨꯝꯅ ꯇꯥꯏꯕꯪ ꯁꯦꯝꯕꯤꯕ ꯃꯄꯨ ꯃꯍꯥꯛꯄꯨ ꯊꯥꯒꯠꯆꯔꯒ, ꯂꯩꯕꯥꯛ ꯂꯩꯇꯪꯒꯥꯏ ꯃꯔꯛꯇꯒꯤ ꯍꯉꯣꯏ ꯃꯃꯥ ꯃꯆꯥ ꯑꯗꯨ ꯐꯥꯔꯒ ꯄꯨꯔꯛꯂꯝꯃꯤ꯫ "ꯃꯁꯤꯒꯤ ꯍꯉꯣꯏ ꯃꯃꯥ ꯃꯆꯥꯁꯦ ꯌꯥꯝꯅ ꯀꯥꯟꯅꯒꯗꯧꯔꯤ꯫ ꯑꯗꯨꯗꯤ ꯍꯦꯛꯇ ꯐꯥꯔꯒ ꯄꯨꯈ꯭ꯔꯒꯦ꯫ ꯍꯩ, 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 ꯆꯦꯟꯊꯣꯛꯈꯤꯗꯣꯔꯦꯅꯦ ꯍꯉꯣꯏꯁꯦ꯫ ꯆꯣꯡꯒꯦ ꯇꯧꯏꯅꯦ꯫ ꯃꯁꯤꯗꯤ ꯍꯦꯛꯇ ꯈꯨꯅꯥꯎꯕꯤꯁꯤꯅ ꯆꯞꯄ ꯐꯥꯔꯒꯦꯁꯦ꯫ ꯀꯝꯗꯧꯏ? ꯉꯁꯤꯗꯤ ꯍꯉꯣꯏ ꯃꯃꯥ ꯃꯆꯥ, ꯅꯈꯣꯏ ꯑꯅꯤꯒꯤ ꯊꯧꯖꯥꯜꯗꯒꯤ ꯑꯩꯍꯥꯛꯀꯤ ꯄꯟꯗꯤꯠ ꯁꯥꯕ ꯑꯁꯦ ꯏꯃꯥꯏ ꯄꯥꯛꯆꯔꯒꯦꯀꯣ꯫" ꯑꯁꯨꯝꯅ ꯀꯇꯟ ꯄꯟꯗꯤꯠ ꯑꯗꯨꯅ ꯍꯉꯣꯏ ꯃꯃꯥ ꯃꯆꯥ ꯑꯗꯨ ꯐꯥꯔꯗꯨꯅ ꯀꯣꯅꯨꯡ ꯇꯝꯅ ꯃꯍꯥꯛ ꯈꯣꯡꯁꯥꯜꯂꯛꯂꯝꯃꯤ꯫ ꯀꯇꯟ ꯄꯟꯗꯤꯠ ꯅꯤꯡꯊꯧꯒꯤ ꯀꯣꯅꯨꯡ ꯌꯧꯔꯗꯨꯅ ꯃꯍꯥꯛꯄꯨ ꯎꯕ ꯃꯇꯝ ꯑꯗꯨꯗ ꯅꯤꯡꯊꯧꯒꯤ ꯃꯅꯥꯏ ꯃꯁꯦꯟ ꯄꯨꯝꯅꯃꯛꯅ, "ꯑꯦ, ꯄꯟꯗꯤꯠ ꯂꯥꯛꯂꯦ, ꯄꯟꯗꯤꯠ ꯂꯥꯛꯂꯦ! ꯍꯣꯏ, ꯃꯌꯥꯝ ꯂꯝꯕꯤ ꯈꯔ ꯊꯥꯗꯣꯛꯑꯣ꯫ ꯄꯟꯗꯤꯠ ꯂꯥꯛꯂꯦꯅꯦ ꯍꯦ! ꯍꯣꯏ, ꯂꯝꯕꯤꯗꯣ ꯈꯔ ꯊꯥꯗꯣꯛꯑꯣ꯫ ꯑꯣꯖꯥ ꯄꯟꯗꯤꯠ ꯌꯧꯁꯜꯂꯛꯂꯦ꯫ ꯊꯥꯗꯣꯛꯑꯣ, ꯊꯥꯗꯣꯛꯑꯣ, ꯂꯝꯕꯤ ꯊꯥꯗꯣꯛꯑꯣ, ꯂꯝꯕꯤ ꯊꯥꯗꯣꯛꯑꯣ!" ꯇꯔꯥꯝ ꯇꯔꯥꯝꯅ ꯑꯣꯛꯇꯨꯅ ꯅꯤꯡꯊꯧꯒꯤ ꯂꯣꯏꯁꯪꯗ ꯄꯟꯗꯤꯠ ꯑꯗꯨꯕꯨ ꯄꯨꯁꯤꯜꯂꯛꯂꯝꯃꯤ꯫ ꯀꯇꯟ ꯄꯟꯗꯤꯠꯅ ꯅꯤꯡꯊꯧ ꯑꯃꯗꯤ ꯂꯣꯏꯁꯪ ꯑꯗꯨꯗ ꯇꯤꯜꯂꯝꯂꯤꯕ ꯑꯉꯝ ꯑꯊꯧ ꯄꯨꯝꯅꯃꯛꯄꯨ ꯃꯍꯥꯛꯅ ꯈꯨꯔꯨꯝꯖꯔꯒ ꯑꯁꯨꯝꯅ ꯃꯌꯥꯝ ꯇꯥꯅꯅꯕ ꯍꯥꯏꯔꯛꯂꯝꯃꯤ, "ꯏꯅꯤꯡꯊꯧ ꯏꯕꯨꯡꯉꯣ, ꯅꯅꯥꯏ ꯋꯥꯔꯝ ꯄꯨꯝꯅꯃꯛ ꯇꯥꯖꯔꯦ꯫ ꯇꯥꯏꯕꯪ ꯄꯥꯟꯕꯕꯨ ꯁꯦꯝꯕꯤꯔꯤꯕ ꯏꯕꯨꯡꯉꯣ ꯃꯍꯥꯛꯄꯨ ꯈꯨꯔꯨꯝꯖꯔꯒ, ꯅꯅꯥꯏ ꯑꯩꯍꯥꯛꯅ ꯂꯩꯕꯥꯛ ꯅꯤꯡꯊꯧꯒꯤ ꯑꯋꯥꯕ ꯅꯣꯡ ꯇꯥꯗ꯭ꯔꯤꯕ ꯑꯁꯤ ꯇꯥꯍꯟꯕ ꯉꯝꯕ꯭ꯔꯥ ꯍꯥꯏꯕꯗꯣ ꯑꯃꯨꯛꯇ ꯌꯦꯡꯖꯒꯦꯗꯣ꯫ ꯍꯌꯦꯡ ꯑꯁꯤ ꯀꯣꯅꯨꯡꯒꯤ ꯀꯥꯡꯖꯩꯕꯨꯡ ꯑꯁꯤꯗ ꯃꯊꯛ ꯀꯨꯞꯄ ꯁꯒꯥꯏ ꯑꯃꯠꯇ ꯁꯥꯍꯟꯕꯤꯌꯨꯗꯣ꯫" ꯃꯊꯪꯒꯤ ꯅꯨꯃꯤꯠꯇꯅꯤ ꯀꯣꯅꯨꯡꯒꯤ ꯀꯥꯡꯖꯩꯕꯨꯡ ꯑꯃꯗ ꯁꯒꯥꯏ ꯑꯃ ꯌꯥꯝꯅ ꯆꯥꯎꯅ ꯁꯥꯔꯦ꯫ ꯃꯊꯛꯁꯨ ꯅꯤꯡꯊꯤꯖꯅ ꯀꯨꯞꯂꯦ꯫ ꯑꯉꯛꯄ ꯊꯧꯗꯣꯛ ꯑꯁꯤ ꯌꯦꯡꯅꯅꯕꯅꯤ ꯍꯥꯏꯗꯨꯅ ꯀꯥꯡꯖꯩꯕꯨꯡ ꯑꯗꯨ ꯃꯤꯅ ꯆꯣꯟꯅ ꯇꯤꯟꯅꯔꯝꯃꯤ꯫ ꯅꯤꯡꯊꯧ ꯂꯩꯃꯔꯦꯝꯕꯤ ꯑꯃꯗꯤ ꯑꯉꯝ ꯑꯊꯧꯁꯤꯡ ꯁꯨꯅ ꯇꯤꯜꯂꯔꯦ꯫ ꯀꯇꯟ ꯄꯟꯗꯤꯠ ꯑꯗꯨꯅ ꯁꯒꯥꯏ ꯃꯊꯛꯇ ꯀꯥꯈꯠꯈ꯭ꯔꯦ꯫ ꯎꯇꯣꯡ ꯑꯍꯣꯕ ꯑꯃꯗ ꯍꯉꯣꯏ ꯃꯋꯨꯟ ꯑꯅꯤ ꯑꯗꯨ ꯃꯔꯨ ꯃꯅꯥꯎ ꯀꯥꯏꯗꯅ ꯇꯤꯡꯂꯒ ꯃꯔꯨꯗ ꯑꯃꯨꯛꯇꯪ ꯗꯣꯡ ꯗꯣꯡ ꯌꯩꯕꯕꯨ ꯈꯪꯍꯧꯗꯅ ꯅꯣꯡ ꯈꯪꯇꯥ ꯇꯥꯔꯛꯂꯝꯃꯤ꯫ "ꯑꯦ, ꯑꯦ, ꯍꯥꯏ, ꯅꯣꯡ ꯇꯥꯔꯛꯂꯦ, ꯅꯣꯡ ꯇꯥꯔꯛꯂꯦ! ꯑꯁ, ꯄꯟꯗꯤꯠ ꯑꯁꯤꯗꯤ ꯑꯆꯝꯕ ꯄꯟꯗꯤꯠ ꯅꯠꯇꯦꯅꯦ!" ꯑꯁꯨꯝꯅ ꯅꯣꯡ ꯉꯥꯏꯍꯥꯛ ꯇꯥꯔꯕ ꯃꯇꯨꯡꯗ ꯃꯅꯥꯎꯗ ꯑꯃꯨꯛ ꯇꯪ ꯇꯪ ꯂꯥꯎꯅ ꯈꯞꯄ ꯃꯇꯝꯗ ꯅꯣꯡ ꯀꯟꯅ ꯇꯥꯔꯝꯂꯤꯕ ꯑꯗꯨ, ꯅꯣꯡ ꯑꯗꯨ ꯈꯪꯍꯥꯡ ꯍꯥꯡꯈꯤꯗꯨꯅ ꯅꯨꯡꯁꯥ ꯈꯪꯁꯥ ꯁꯥꯔꯛꯂꯝꯃꯤ꯫ ꯑꯉꯛꯄ ꯊꯧꯗꯣꯛ ꯑꯁꯤ ꯎꯕ ꯃꯇꯝꯗ ꯃꯤꯌꯥꯝ ꯄꯨꯝꯅꯃꯛꯅ ꯀꯇꯟ ꯄꯟꯗꯤꯠꯄꯨ ꯌꯥꯝꯅ ꯊꯥꯒꯠꯅꯈꯤ꯫ ꯑꯁꯨꯝꯅ ꯏꯁꯤꯡ ꯐꯪꯗꯗꯨꯅ ꯂꯩꯔꯝꯂꯕ ꯂꯩꯕꯥꯛ ꯑꯗꯨ ꯅꯣꯡ ꯇꯥꯍꯟꯕ ꯉꯝꯕ ꯑꯗꯨꯗ ꯄꯟꯗꯤꯠꯀꯤ ꯃꯐꯝꯗ ꯅꯤꯡꯊꯧꯅ ꯄꯦꯜꯂꯗꯨꯅ ꯂꯩꯕꯥꯛ ꯇꯪꯈꯥꯏ ꯑꯃ ꯄꯤꯕꯤꯔꯦ꯫ "ꯍꯦ ꯑꯊꯣꯏꯕ ꯄꯟꯗꯤꯠ ꯑꯣ, ꯉꯁꯤꯗꯤ ꯅꯤꯡꯊꯧ ꯑꯩꯍꯥꯛ ꯄꯦꯜꯂꯦꯗꯣ꯫ ꯑꯁꯨꯛ ꯀꯨꯏꯅ ꯅꯣꯡ ꯇꯥꯗꯕꯒꯤ ꯑꯋꯥꯕ ꯅꯪꯂꯝꯕ ꯑꯁꯦ ꯉꯁꯤꯗꯤ ꯑꯣꯖꯥ ꯄꯟꯗꯤꯠ ꯑꯊꯣꯏꯕ ꯅꯍꯥꯛꯅ ꯃꯌꯥꯝꯒꯤ ꯑꯋꯥꯕꯁꯨ ꯀꯣꯛꯄꯤꯔꯦꯗꯣ꯫ ꯑꯗꯨꯅ ꯅꯤꯡꯊꯧ ꯑꯩꯍꯥꯛꯅ ꯑꯣꯖꯥ ꯄꯟꯗꯤꯠꯀꯤ ꯃꯐꯝꯗ ꯂꯝ ꯈꯔꯗꯪ ꯑꯣꯏꯔꯕꯁꯨ ꯃꯅꯥ ꯑꯣꯏꯅ ꯀꯠꯆꯔꯤꯗꯣ ꯂꯠꯅꯕ ꯂꯩꯇꯅ ꯂꯧꯁꯤꯟꯕꯤꯌꯨ꯫ ꯑꯗꯨꯒ ꯀꯣꯅꯨꯡ ꯑꯁꯤꯒꯤ ꯑꯣꯏꯅ ꯑꯣꯖꯥ ꯑꯊꯣꯏꯕ ꯄꯟꯗꯤꯠ ꯅꯍꯥꯛꯅ ꯄꯟꯗꯤꯠꯁꯤꯡꯒꯤ ꯑꯊꯣꯏꯕ ꯑꯣꯏꯅ ꯃꯀꯣꯛ ꯑꯣꯏꯗꯨꯅ ꯀꯣꯅꯨꯡ ꯑꯁꯤꯗ ꯅꯨꯡꯉꯥꯏꯅ ꯂꯩꯕꯤꯌꯨꯗꯣ꯫" ꯑꯁꯨꯝꯅ ꯀꯣꯅꯨꯡꯒꯤ ꯄꯟꯗꯤꯠ ꯑꯆꯧꯕ ꯑꯣꯏꯍꯟꯗꯨꯅ ꯏꯀꯥꯏ ꯈꯨꯝꯅꯕ ꯎꯠꯇꯨꯅ ꯂꯩꯕꯥꯛꯀꯤ ꯋꯥꯌꯦꯜ ꯊꯧꯗꯥ ꯑꯗꯨꯕꯨ ꯌꯥꯎꯍꯜꯂꯦꯗꯣ꯫ ꯃꯗꯨꯒꯤ ꯃꯇꯨꯡꯗ ꯀꯇꯟ ꯄꯟꯗꯤꯠꯅ ꯃꯌꯨꯝꯗ ꯂꯩꯍꯧꯔꯤꯕ ꯃꯍꯥꯛꯀꯤ ꯅꯨꯄꯤ ꯑꯅꯤꯕꯨ ꯀꯣꯅꯨꯡꯗ ꯄꯨꯔꯛꯇꯨꯅ ꯑꯅꯤꯁꯨꯕ ꯅꯤꯡꯊꯧꯒꯨꯝꯅ ꯅꯨꯡꯉꯥꯏ ꯌꯥꯏꯐꯅ ꯄꯥꯟꯈꯤꯕ ꯑꯣꯏꯔꯦ꯫ ꯂꯥꯏꯕꯛꯄꯨ ꯂꯩꯔꯕꯗꯤ ꯀꯔꯤꯁꯨ ꯑꯣꯏꯔꯝꯗꯕ ꯀꯇꯟ ꯑꯗꯣ ꯅꯤꯡꯊꯧꯒꯤ ꯀꯣꯅꯨꯡꯗ ꯄꯟꯗꯤꯠ ꯑꯣꯏꯈꯤ꯫ ꯂꯥꯏꯕꯛꯅ ꯇꯝꯕ ꯍꯥꯏꯕ ꯑꯁꯤꯁꯨ ꯃꯤꯑꯣꯏꯕꯒꯤ ꯄꯨꯟꯁꯤꯗ ꯌꯥꯝꯅ ꯃꯔꯨ ꯑꯣꯏꯕ ꯊꯕꯛ ꯑꯃꯅꯤ꯫ ꯃꯇꯥꯡ ꯑꯁꯤꯗ ꯉꯁꯤꯒꯤ ꯐꯨꯡꯒꯥ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯆꯦꯅꯦꯜ ꯑꯁꯤꯅ ꯃꯤꯌꯥꯝꯒꯤꯗꯃꯛꯇ ꯅꯨꯡꯉꯥꯏ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯄꯨꯗꯨꯅ ꯂꯥꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯑꯩꯍꯥꯛꯅ ꯊꯥꯒꯠꯄ ꯐꯣꯡꯗꯣꯛꯆꯔꯤ꯫